ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯐꯥꯎꯕꯒꯤ ꯃꯔꯨꯑꯣꯏꯕ ꯄꯥꯎꯗ, ꯆꯥꯅ ꯊꯛꯅꯕꯗ ꯐꯠꯇꯕ ꯄꯣꯠꯂꯝ ꯌꯥꯎꯕꯒꯤ ꯆꯥꯡ ꯍꯦꯟꯒꯠꯂꯛꯂꯤ꯫ ꯃꯔꯤ ꯂꯩꯅꯕ ꯗꯤꯄꯥꯔꯠꯃꯦꯟꯠꯅ ꯇꯨꯡ ꯀꯣꯏꯅ ꯆꯠꯅꯒꯗꯕ ꯊꯕꯛ ꯄꯥꯏꯈꯠꯄ ꯇꯉꯥꯏ ꯐꯗ꯭ꯔꯦ꯫ ꯄꯥꯎ ꯁꯟꯗꯣꯛꯅ ꯄꯤꯖꯔꯤ꯫ ꯍꯟꯗꯛꯇ DM college campus ꯃꯅꯨꯡꯗ ꯂꯩꯕ ꯗꯨꯀꯥꯟ ꯑꯃꯗꯒꯤ ꯍꯩ ꯃꯍꯤ ꯃꯥꯖꯥ ꯑꯃꯗꯤ ORS ꯃꯍꯤ ꯊꯛꯂꯨꯕꯗꯒꯤ DM ꯀꯣꯂꯦꯖꯀꯤ ꯃꯍꯩꯔꯣꯏ TH ꯅꯤꯃꯥꯏꯆꯥꯟ ꯑꯃꯗꯤ ꯔꯀꯥꯏꯂꯣꯡꯗꯒꯤ ꯊꯥꯒꯣꯟꯃꯩ ꯀꯧꯕ ꯃꯤꯑꯣꯏ ꯑꯅꯤ ꯍꯣꯁꯄꯤꯇꯥꯜꯗ ꯂꯥꯏꯀꯠꯅꯈꯤꯕꯒꯤ ꯊꯧꯗꯣꯛ ꯊꯣꯛꯈꯤꯕꯗ ꯉꯥꯏꯔꯤꯉꯩꯗ ꯀꯥꯖꯤꯔꯪꯒꯥ ꯒꯣꯜ ꯍꯥꯏꯕ ꯆꯥꯃꯅꯥ ꯄꯦꯀꯦꯠꯇ ꯐꯠꯇꯕ ꯄꯣꯠꯂꯝ ꯀꯌꯥ ꯌꯥꯎꯔꯝꯕꯒꯤ ꯊꯧꯗꯣꯛ ꯑꯃ ꯑꯃꯨꯛ ꯂꯥꯛꯂꯦ꯫ ꯍꯥꯏꯔꯤꯕ ꯆꯥꯃꯅꯥ ꯄꯦꯀꯦꯠ ꯑꯁꯤ ꯉꯁꯤ ꯁꯒꯣꯜꯕꯟ ꯇꯦꯂꯥ ꯇꯣꯡꯕ꯭ꯔꯝ ꯂꯩꯀꯥꯏꯗ ꯂꯩꯕ ꯗꯨꯀꯥꯟ ꯑꯃꯗꯒꯤ ꯃꯤꯑꯣꯏ ꯑꯃꯅ ꯂꯩꯔꯨꯕꯗ ꯐꯠꯇꯕ ꯄꯣꯠꯂꯝ ꯀꯌꯥ ꯌꯥꯎꯔꯝꯕ ꯊꯦꯡꯅꯔꯛꯈꯤꯕꯅꯤ꯫ ꯑꯁꯥꯝꯒꯤ ꯒꯣꯂꯥꯘꯥꯠꯇ ꯂꯩꯕ ꯁ꯭ꯌꯥꯝ ꯔꯥꯏꯄꯨꯔ ꯇꯤ ꯀꯣꯑꯣꯄꯔꯦꯇꯤꯚ ꯄ꯭ꯔꯥꯏꯚꯦꯠ ꯂꯤꯃꯤꯇꯦꯗꯅ ꯄꯨꯊꯣꯛꯄ ꯆꯥꯃꯅꯥ ꯄꯦꯀꯦꯠ ꯑꯁꯤ ꯆꯠꯂꯤꯕ ꯆꯍꯤ ꯑꯁꯤꯒꯤ ꯖꯨꯂꯥꯏ ꯊꯥꯗ ꯄꯦꯛ ꯇꯧꯕꯅꯤ ꯍꯥꯏꯅ ꯃꯌꯦꯛ ꯁꯦꯡꯅ ꯏꯔꯤ꯫ ꯁꯤꯖꯤꯟꯅꯕꯒꯤ ꯃꯇꯝꯅ ꯄꯦꯛ ꯇꯧꯈꯤꯕ ꯅꯨꯃꯤꯠꯇꯒꯤ ꯊꯥ 12ꯒꯤ ꯃꯅꯨꯡꯗ ꯁꯤꯖꯤꯟꯅꯕ ꯌꯥꯏ ꯍꯥꯏꯅ ꯏꯔꯕꯁꯨ, ꯉꯁꯤ ꯆꯥꯃꯅꯥ ꯄꯦꯀꯦꯠ ꯑꯁꯤ ꯍꯥꯡꯗꯣꯛꯂꯨꯕ ꯃꯇꯝꯗ ꯀꯣꯛꯐꯥꯏ ꯁꯨꯖꯥ ꯀꯥꯁꯤꯟꯕꯒꯤ ꯃꯑꯣꯡꯗ ꯆꯥꯃꯅꯥ ꯃꯥꯟꯗꯕ ꯄꯣꯠꯂꯝ ꯀꯌꯥ ꯌꯥꯎꯔꯝꯕ ꯊꯦꯡꯅꯔꯛꯈꯤꯕꯅꯤ꯫ ꯃꯅꯤꯄꯨꯔꯗ ꯃꯄꯥꯟ ꯂꯝꯗꯒꯤ ꯄꯨꯁꯤꯜꯂꯛꯂꯤꯕ ꯇꯣꯉꯥꯟ ꯇꯣꯉꯥꯟꯕ ꯆꯥꯅ ꯊꯛꯅꯕ ꯄꯣꯠꯂꯝꯁꯤꯡꯗ ꯀꯣꯛꯐꯥꯏ ꯁꯨꯖꯥ ꯀꯥꯔꯝꯕ, ꯍꯩ ꯃꯍꯤ ꯃꯅꯨꯡꯗ ꯃꯅꯝ ꯅꯝꯊꯤꯔꯝꯕ ꯊꯧꯗꯣꯛ ꯀꯌꯥ ꯂꯦꯞꯇꯅ ꯊꯣꯛꯂꯤ꯫ ꯑꯃꯔꯣꯝꯗ, ꯍꯦꯜꯊ ꯁꯥꯔꯚꯤꯁꯦꯁꯀꯤ ꯃꯈꯥꯗ ꯂꯩꯔꯤꯕ ꯐꯨꯗ ꯁꯦꯐꯇꯤ ꯗꯤꯄꯥꯔꯠꯃꯦꯟꯠꯅ ꯃꯇꯝ ꯈꯔꯒꯤ ꯃꯃꯥꯡꯗ ꯗꯨꯀꯥꯟ ꯑꯃꯗꯤ ꯍꯣꯇꯦꯜꯁꯤꯡꯗ ꯗ꯭ꯔꯥꯏꯚ ꯆꯠꯊꯗꯨꯅ ꯃꯇꯝ ꯍꯦꯜꯂꯕ ꯄꯣꯠꯆꯩꯁꯤꯡ, ꯃꯃꯜ ꯍꯦꯟꯕ ꯑꯃꯗꯤ ꯄꯣꯠꯌꯥꯟ ꯇꯧꯕ ꯆꯥꯅ ꯊꯛꯅꯕ ꯄꯣꯠꯂꯝ ꯀꯌꯥ ꯐꯥꯒꯠꯄꯒ ꯂꯣꯏꯅꯅ ꯑꯥꯏꯟꯒꯤ ꯑꯣꯏꯕ ꯊꯕꯛ ꯂꯧꯈꯠꯇꯨꯅ ꯐꯥꯏꯟ ꯊꯤꯍꯟꯕꯅꯆꯤꯡꯕ ꯊꯕꯛ ꯀꯌꯥ ꯄꯥꯏꯈꯠꯄ ꯂꯩꯈ꯭ꯔꯕꯁꯨ, ꯍꯧꯖꯤꯛ ꯑꯗꯨꯒꯨꯝꯕ ꯁꯤꯡꯊꯥꯅꯤꯡꯉꯥꯏ ꯑꯣꯏꯕ ꯊꯕꯛꯁꯤꯡ ꯄꯥꯏꯈꯠꯂꯛꯇꯕꯅ ꯂꯂꯣꯟ ꯏꯇꯤꯛꯀꯤ ꯊꯕꯛ ꯇꯧꯔꯤꯕ ꯃꯤꯑꯣꯏ ꯈꯔꯅ ꯆꯥꯅ ꯊꯛꯅꯕ ꯄꯣꯠꯂꯝꯁꯤꯡ ꯃꯐꯝ ꯃꯔꯥꯡ ꯈꯪꯗꯅ ꯌꯣꯟꯁꯤꯟꯕꯒꯤ ꯊꯕꯛ ꯆꯠꯊꯔꯛꯄꯗ ꯊꯤꯡꯕꯤꯅꯕ ꯂꯩꯇ꯭ꯔꯦ꯫ ꯍꯣꯇꯦꯜ ꯀꯌꯥꯗ ꯃꯇꯝ ꯍꯦꯜꯂꯕ ꯄꯣꯠꯆꯩꯁꯤꯡ ꯌꯣꯟꯕꯇ ꯅꯠꯇꯅ ꯍꯥꯏꯖꯤꯅꯤꯛ ꯑꯣꯏꯕ ꯃꯑꯣꯡꯗ ꯆꯥꯅ ꯊꯛꯅꯕ ꯄꯣꯠꯂꯝꯁꯤꯡ ꯁꯦꯝ ꯁꯥꯗꯕ ꯀꯌꯥ ꯌꯥꯎꯔꯦ꯫ ꯃꯔꯤ ꯂꯩꯅꯕꯁꯤꯡꯅ ꯃꯤꯌꯥꯝꯒꯤ ꯈꯜꯂꯒ ꯑꯊꯨꯕ ꯃꯇꯝꯗ ꯇꯨꯡ ꯀꯣꯏꯅ ꯆꯠꯅꯒꯗꯕ ꯊꯕꯛ ꯊꯧꯔꯝꯁꯤꯡ ꯄꯥꯏꯈꯠꯍꯟꯅꯤꯡꯕꯒꯤ ꯑꯄꯥꯝꯕ ꯃꯥꯏꯀꯩ ꯀꯌꯥꯗꯒꯤ ꯊꯝꯅꯔꯛꯂꯤ꯫ National School of Drama, New ꯗꯦꯜꯂꯤꯅ ꯁꯤꯟꯗꯨꯅ ꯂꯥꯛꯂꯤꯕ ꯅꯕꯦꯝꯕꯔꯒꯤ ꯇꯥꯡ 1ꯗꯒꯤ 10 ꯐꯥꯎꯕ ꯇ꯭ꯔꯤꯄꯨꯔꯥꯒꯤ ꯀꯣꯅꯨꯡ ꯑꯒꯔꯇꯂꯥꯗ ꯄꯥꯡꯊꯣꯛꯀꯗꯕ ꯅꯤꯄꯥꯟꯁꯨꯕ ꯄꯨꯔꯕꯣꯠꯇꯔ ꯅꯥꯇ꯭ꯌ ꯁꯃꯥꯔꯣꯍ 2015ꯗ ꯎꯠꯅꯅꯕ NT theatre ꯃꯅꯤꯄꯨꯔꯒꯤ ꯃꯪꯁꯠ ꯈꯜꯂꯛꯂꯦ ꯍꯥꯏꯔꯤ꯫ ꯂꯤꯂꯥ ꯑꯁꯤ ꯅꯤꯂꯗꯖ ꯈꯨꯃꯟꯅ ꯏꯕꯅꯤ, ꯑꯗꯨꯒ ꯅꯤꯡꯊꯧꯖꯥ ꯗꯤꯄꯛꯅ ꯗꯤꯖꯥꯏꯟ ꯑꯃꯁꯨꯡ ꯗꯤꯔꯦꯛꯁꯟ ꯄꯤꯕꯅꯤ ꯍꯥꯏꯔꯤ꯫ ꯄꯥꯎꯒꯤ ꯃꯔꯛ ꯊꯠꯅ ꯕ꯭ꯔꯦꯛ ꯑꯃꯇꯪ ꯂꯧꯃꯤꯟꯅꯁꯤ꯫ ꯍꯥꯞ ꯑꯃꯒꯨꯝꯅ ꯑꯩꯒꯤ ꯚꯤꯖꯟ, ꯑꯩꯒꯤ ꯐꯣꯀꯁ ꯃꯌꯦꯛ ꯁꯦꯡꯕ ꯇꯥꯏ꯫ ꯃꯔꯝꯗꯤ Success is about winning. Imphal ꯏꯁ, ꯋꯦꯁ ꯑꯃꯁꯨꯡ ꯕꯤꯁꯅꯨꯄꯨꯔ ꯗꯤꯁꯇ꯭ꯔꯤꯛꯀꯤ ꯑꯣꯏꯅ ꯂꯦꯞꯇꯣꯞ ꯑꯃꯗꯤ LCD TV ꯂꯣꯟ ꯂꯧꯕꯒꯤ ꯈꯨꯗꯣꯡꯆꯥꯕ ꯄꯤꯖꯔꯤ꯫ ꯂꯦꯞꯇꯣꯞ ꯑꯃꯗꯤ LCD TV ꯄꯥꯝꯕꯤꯕ ꯃꯤꯑꯣꯏꯁꯤꯡꯅ ꯑꯄꯤꯛꯄ ꯏꯟꯇꯔꯦꯁꯇ ꯑꯃꯗꯤ ꯑꯊꯨꯕ ꯃꯇꯝꯗ ꯂꯧꯕꯤꯕ ꯌꯥꯒꯅꯤ꯫ ꯄꯥꯝꯕꯤꯕ ꯃꯤꯑꯣꯏꯁꯤꯡꯅ ꯎꯅꯕꯤꯌꯨ Imphal Finance Cooperative Trade and Credit Society Limited, Head Office, Moirangkhom ꯂꯣꯛꯂꯥꯎꯕꯨꯡ, branch office, Paona international market, Bishnupur ꯕꯖꯥꯔ, ꯕꯤꯁꯅꯨꯄꯨꯔ꯫ ꯅꯪꯅ ꯁꯨꯝꯕꯤ ꯅꯠꯇ꯭ꯔꯣ? ꯑꯩ ꯀꯥꯏꯁꯤ ꯅꯉꯣꯟꯗ ꯃꯤꯁ ꯀꯣꯜ 100ꯒꯤ ꯃꯇꯨꯡ ꯑꯩꯒꯤ ꯇꯣꯂꯣꯞ ꯈꯔꯁꯤꯅꯅꯦ ꯉꯁꯤꯒꯤ ꯁꯃꯥꯖ ꯈꯨꯄꯥꯡ ꯊꯥꯅꯤ꯫ ꯑꯩꯈꯣꯏ ꯕ꯭ꯔꯗꯔꯁꯤꯗꯤ꯫ ꯑꯗꯣꯝ ꯀꯔꯤꯒꯨꯝꯕ ꯑꯋꯥꯕꯁꯤꯡ ꯑꯁꯤ ꯃꯥꯌꯣꯛꯅꯕ ꯊꯣꯛꯂꯕ, ꯃꯔꯣꯏ ꯃꯔꯥꯡ ꯌꯥꯝꯅ ꯌꯥꯎꯕ ꯆꯤꯟꯖꯥꯛ ꯆꯥꯕ, ꯃꯄꯥꯜꯗ ꯇꯣꯏꯅ ꯆꯥꯕ, ꯂꯤꯚꯔꯗ ꯑꯀꯥꯏꯕ ꯂꯥꯛꯂꯕ ꯅꯠꯇ꯭ꯔꯒ ꯂꯤꯚꯔꯒꯤ ꯃꯄꯥꯡꯒꯜ ꯁꯣꯟꯊꯔꯛꯄ ꯇꯥꯔꯕꯁꯨ ꯀꯔꯤꯁꯨ ꯋꯥꯅꯤꯡꯉꯥꯏ ꯂꯩꯇ꯭ꯔꯦ꯫ ꯂꯤꯞꯁꯥꯐ ꯁꯤꯔꯞ ꯁꯤꯖꯤꯟꯅꯕꯤꯌꯨ꯫ ꯑꯗꯣꯝꯒꯤ ꯑꯋꯥꯕ ꯄꯨꯝꯅꯃꯛ ꯀꯣꯛꯅꯕꯒꯤ ꯄꯥꯝꯕꯩꯅꯤ꯫ ꯗꯥꯏꯕꯦꯇꯤꯛꯅ ꯅꯥꯔꯕ ꯑꯅꯥꯕꯁꯤꯡꯅꯁꯨ ꯁꯤꯖꯤꯟꯅꯕ ꯌꯥꯔꯕ ꯂꯤꯞꯁꯥꯐ ꯀꯦꯞꯁꯨꯜꯁꯨ ꯐꯪꯕꯤꯒꯅꯤ꯫ ꯂꯤꯞꯁꯥꯐ ꯁꯤꯔꯞ ꯑꯃꯗꯤ ꯂꯤꯞꯁꯥꯐ ꯀꯦꯞꯁꯨꯜ꯫ ꯅꯥꯔꯒ ꯂꯥꯌꯦꯡꯕꯕꯨꯗꯤ ꯅꯥꯗ꯭ꯔꯤꯉꯩꯗ ꯆꯦꯛꯁꯤꯜꯍꯧꯕꯅ ꯍꯦꯟꯅ ꯐꯩ꯫ ꯃꯅꯤꯄꯨꯔꯒꯤ ꯑꯍꯥꯟꯕ ꯕ꯭ꯌꯨꯇꯤꯐꯤꯀꯦꯁꯟ ꯁꯦꯟꯇꯔ꯫ ꯃꯐꯝꯁꯤꯗ ꯃꯥꯏꯍꯤꯡ, ꯎꯔꯤꯡ, ꯎꯟꯁꯥ ꯈꯨꯏꯕ, ꯑꯔꯤꯕ ꯗꯥꯛꯐꯝ ꯐꯍꯟꯕ ꯉꯝꯃꯤ꯫ ꯇꯦꯇꯨ, ꯃꯣꯜ, ꯐ꯭ꯔꯦꯀꯜꯅꯆꯤꯡꯕꯁꯨ ꯂꯧꯊꯣꯛꯄ ꯌꯥꯏ꯫ ꯍꯛꯆꯥꯡꯒꯤ ꯑꯍꯦꯟꯕ ꯐꯦꯠ, ꯄꯥꯝꯗꯕ ꯕꯣꯗꯤꯒꯤ ꯍꯦꯌꯔ ꯂꯧꯊꯣꯛꯄ ꯌꯥꯏ꯫ ꯉꯁꯤꯃꯛ ꯎꯅꯕꯤꯌꯨ doctor Madhubala, laser beauty clinic, MG avenue, Imphal. Sonic battery ꯑꯃꯁꯨꯡ ꯇꯣꯔꯆꯦꯁ꯫ ꯖꯄꯥꯅꯤꯁ ꯇꯦꯛꯅꯣꯂꯣꯖꯤꯅ ꯁꯥꯕ ꯋꯥꯔꯜꯗ ꯈ꯭ꯋꯥꯏꯗꯒꯤ ꯐꯕ ꯏꯅꯔꯖꯤ ꯁꯦꯜ꯫ ꯃꯁꯤꯗ ꯁꯅꯥ ꯍꯤꯗꯥꯛ ꯃꯔꯀꯔꯤ ꯌꯥꯎꯗꯦ, ꯑꯗꯨꯅ ꯃꯤꯑꯣꯏꯕꯒꯤ ꯍꯛꯆꯥꯡ ꯑꯃꯗꯤ ꯑꯀꯣꯏꯕꯒꯤ ꯐꯤꯕꯝꯗ ꯀꯔꯤꯒꯨꯝꯕ ꯑꯀꯥꯏꯕ ꯑꯃꯠꯇ ꯄꯤꯗꯦ꯫ ꯃꯌꯥꯝꯗꯒꯤ ꯃꯄꯥꯡꯒꯜ ꯀꯟꯕꯁꯨ ꯍꯦꯜꯂꯤ꯫ ꯄꯦꯅꯥꯁꯣꯅꯤꯛ ꯕꯦꯇꯔꯤ ꯑꯃꯁꯨꯡ ꯇꯣꯔꯆꯦꯁ ꯁꯤꯖꯤꯟꯅꯕꯤꯌꯨ꯫ Panasonic. ꯁ꯭ꯀꯥꯏ ꯍꯣꯁꯄꯤꯇꯥꯜ ꯔꯤꯝꯁ ꯔꯣꯗꯇ ꯑꯇꯥꯕ ꯃꯃꯜꯗ ꯋꯥꯔꯜꯗ ꯀ꯭ꯂꯥꯁ ꯍꯥꯔꯠ ꯀꯦꯌꯔꯒꯤ ꯈꯨꯗꯣꯡꯆꯥꯕ ꯄꯤꯖꯔꯤ꯫ ꯐ꯭ꯔꯤ ꯑꯦꯃꯔꯖꯦꯟꯁꯤ ꯁꯔꯚꯤꯁꯀꯤꯗꯃꯛ ꯆꯌꯣꯜ ꯑꯃꯗ ꯄꯨꯡ 24 ꯃꯊꯧ ꯇꯧꯔꯤꯕ ꯑꯩꯈꯣꯏꯒꯤ ꯀꯥꯔꯗꯤꯑꯣꯂꯣꯖꯤꯁꯠꯀ ꯇꯥꯟꯅꯕꯤꯌꯨ꯫ ꯑꯗꯣꯝꯅ ꯊꯕꯥꯛ ꯅꯥꯕ, ꯋꯥꯟꯊꯕꯒꯤ ꯍꯤꯁꯇ꯭ꯔꯤ ꯂꯩꯕ, ꯁꯣꯔ ꯍꯣꯟꯕ ꯋꯥꯕ, ꯃꯤꯍꯨꯜ ꯀꯥ ꯍꯦꯟꯅ ꯆꯣꯡꯕ ꯑꯁꯤꯅꯆꯤꯡꯕ ꯂꯥꯏꯑꯣꯡꯁꯤꯡ ꯑꯁꯤ ꯂꯩꯔꯒꯗꯤ ꯊꯤꯟꯊꯕ ꯇꯧꯗꯅ ꯁ꯭ꯀꯥꯏ ꯍꯣꯁꯄꯤꯇꯥꯜꯒꯤ ꯍꯥꯔꯠ ꯁ꯭ꯄꯦꯁꯤꯌꯦꯂꯤꯁꯠꯀ ꯇꯥꯟꯅꯕꯤꯌꯨ꯫ I'm ready! ꯁꯦ ꯂꯧꯔꯣ꯫ ꯑꯩꯗꯤ ꯗꯔꯀꯥꯔ ꯂꯩꯇ꯭ꯔꯦ꯫ ꯁꯝꯁꯦ ꯍꯧꯖꯤꯛꯄꯨꯗꯤ ꯄꯔꯐꯦꯛꯠꯂꯤ ꯁ꯭ꯇ꯭ꯔꯦꯠ, ꯑꯗꯣ ꯀꯪꯈ꯭ꯔꯀꯥꯟꯗꯗꯤ ꯐ꯭ꯔꯤꯖꯤ꯫ ꯔꯤꯂꯦꯛꯁ, ꯄꯔꯐꯦꯛꯠꯂꯤ ꯁ꯭ꯇ꯭ꯔꯦꯠ꯫ ꯑꯩꯅ ꯁꯦꯝꯃꯤ ꯑꯅꯧꯕ Sunsilk Perfectly Straight with Straight Lock Technology, ꯃꯔꯝꯗꯤ ꯁꯝ ꯀꯪꯈ꯭ꯔꯕ ꯃꯇꯨꯡꯗꯁꯨ ꯑꯂꯥꯏꯟ ꯁ꯭ꯇ꯭ꯔꯦꯠ ꯑꯣꯏꯅ ꯂꯩꯅꯕꯒꯤꯗꯃꯛ꯫ ꯋꯥꯎ, ꯍꯧꯖꯤꯛꯁꯨ ꯁ꯭ꯇ꯭ꯔꯦꯠ ꯑꯣꯏꯔꯤꯅ꯫ Straight and gorgeous. Sunsilk Perfect Straight, lock ꯇꯧꯕꯤꯌꯨ, ꯔꯣꯛ ꯇꯧꯕꯤꯌꯨ꯫ ꯁꯤꯖꯥ ꯗꯥꯏꯕꯤꯇꯤꯁ ꯑꯦꯟ ꯍꯥꯏꯄꯔꯇꯦꯟꯁꯟ ꯀ꯭ꯂꯤꯅꯤꯛ, ꯍꯞꯇꯥ ꯈꯨꯗꯤꯡꯒꯤ ꯁꯒꯣꯜꯁꯦꯟ ꯑꯃꯁꯨꯡ ꯊꯥꯡꯖ, ꯑꯌꯨꯛ ꯄꯨꯡ 7ꯇꯒꯤ 9 ꯐꯥꯎꯕ ꯍꯥꯡꯖꯔꯤ꯫ ꯈꯪ ꯍꯩꯔꯕ ꯗꯣꯛꯇꯔꯁꯤꯡꯒ ꯇꯥꯟꯅꯕ ꯂꯣꯏꯅꯅ ꯐ꯭ꯔꯤꯗ ꯕ꯭ꯂꯗ ꯁꯨꯒꯔ ꯇꯦꯁ, ECG ꯑꯃꯗꯤ ꯌꯨꯔꯤꯟ ꯑꯦꯛꯖꯥꯃꯤꯅꯦꯁꯟꯒꯤ ꯈꯨꯗꯣꯡꯆꯥꯕ ꯐꯪꯕꯤꯒꯅꯤ꯫ ꯑꯀꯨꯞꯄ ꯃꯔꯣꯜꯒꯤꯗꯃꯛ ꯃꯈꯥꯗ ꯄꯤꯖꯔꯤꯕ ꯐꯣꯟ ꯅꯝꯕꯔ ꯅꯠꯇ꯭ꯔꯒ ꯁꯤꯖꯥ ꯍꯣꯁꯄꯤꯇꯥꯜꯁꯇꯒꯤ ꯐꯪꯕꯤꯒꯅꯤ꯫ ꯂꯦꯡꯁꯤꯟꯕꯤꯔꯛꯎ, ꯂꯦꯡꯁꯤꯟꯕꯤꯔꯛꯎ꯫ ꯁꯔꯃ ꯑꯣꯞꯇꯤꯀꯜꯁ, BT road, ꯏꯝꯐꯥꯜꯅ ꯁ꯭ꯄꯦꯁꯦꯜ ꯑꯣꯐꯔ ꯄꯤꯖꯕꯒ ꯂꯣꯏꯅꯅ ꯍꯧꯗꯣꯛꯆꯔꯦ ꯂꯦꯟꯁ ꯈꯛꯇꯃꯛ ꯂꯩꯒꯗꯕ ꯁ꯭ꯀꯤꯝ꯫ ꯁ꯭ꯀꯤꯝ ꯑꯁꯤ ꯄꯥꯝꯕꯤꯕꯁꯤꯡꯅ ꯏꯁꯥꯒꯤ ꯃꯤꯠꯀ ꯆꯥꯟꯅꯕ ꯐꯥꯏꯕꯔ ꯂꯦꯟꯁ ꯑꯃ ꯂꯩꯕꯤꯒꯗꯕꯅꯤ, ꯑꯗꯨꯒ ꯑꯗꯣꯝꯒꯤ ꯑꯄꯥꯝꯕ ꯐ꯭ꯔꯦꯝ ꯑꯃ ꯐ꯭ꯔꯤꯗ ꯄꯤꯖꯒꯅꯤ꯫ ꯈꯨꯗꯣꯡꯆꯥꯕꯁꯤ ꯂꯧꯕꯤꯌꯨ꯫ ꯉꯁꯤꯃꯛ ꯂꯦꯡꯁꯤꯟꯕꯤꯔꯛꯎ꯫ ꯁꯔꯃ ꯑꯣꯞꯇꯤꯀꯜꯁ, opposite Johnson School, BT Road, Imphal. Admission open for AIPMT 2015 and 16 at Ask IIScian Imphal Center, Keishamthong, near Ramlal Paul Higher Secondary School, Imphal. Special features: live lectures by IIScians doctors, doubt removal session after every class, comprehensive study materials developed by experts, 30 plus tests on latest AIPMT JEE pattern and detailed performance report. Come join Ask IIScian Imphal Center. ꯍꯥꯏꯅꯩ, ꯍꯛꯆꯥꯡ ꯐꯕꯅ ꯂꯟꯅꯤ꯫ ꯂꯟ ꯑꯁꯤꯕꯨ ꯑꯩꯅ ꯆꯦꯛꯁꯤꯟꯅ ꯁꯦꯟꯅꯖꯩ꯫ ꯑꯗꯨꯅ ꯑꯩꯗꯤ ꯀꯦꯐꯤꯟ ꯌꯥꯎꯗꯕ CCT ꯈꯛꯇꯃꯛ ꯊꯛꯏ꯫ ꯑꯗꯣꯝꯁꯨ ꯍꯛꯆꯥꯡ ꯐꯅ ꯂꯩꯒꯦ ꯍꯥꯏꯔꯕꯗꯤ CCT ꯊꯛꯄꯤꯌꯨ꯫ CCT ꯏꯔꯝꯗꯝ ꯃꯅꯤꯄꯨꯔꯗ ꯄꯨꯊꯣꯛꯆꯕ ꯄꯣꯠꯊꯣꯛꯅꯤ꯫ CCT, ꯁꯤꯝꯕꯣꯄꯣꯒꯣꯟ ꯁꯥꯏꯇ꯭ꯔꯦꯇꯁ ꯇꯤ꯫ ꯏꯔꯨꯖꯣ ꯀꯣꯆꯤꯡ ꯏꯟꯁꯇꯤꯇ꯭ꯌꯨꯠꯀꯤ CBSE SA2 class 8, 9, 10ꯒꯤ ꯑꯦꯗꯃꯤꯁꯟ ꯍꯧꯖꯔꯦ꯫ Classes starting from ꯏꯔꯨꯖꯣꯅ ꯃꯌꯥꯝꯗꯒꯤ ꯈꯦꯠꯅꯕ ꯑꯃꯁꯨꯡ ꯈꯨꯗꯣꯡꯆꯥꯕꯁꯤꯡꯗꯤ ꯋꯥꯔꯛꯕꯨꯛ ꯑꯃꯒꯤ ꯐꯣꯔꯝꯗ ꯀꯣꯏꯁꯟ ꯃꯌꯥꯝ ꯅꯩꯅꯕ, ꯁ꯭ꯂꯥꯏꯗ ꯑꯃꯁꯨꯡ ꯑꯦꯅꯤꯃꯦꯁꯟꯒ ꯂꯣꯏꯅꯅ ꯇꯥꯛꯄ, ꯁ꯭ꯇꯨꯗꯦꯟꯠ ꯑꯦꯁꯦꯁꯃꯦꯟꯠ, 15 ꯗꯦꯖ ꯔꯤꯚꯤꯖꯟ ꯑꯃꯁꯨꯡ ꯁꯥꯇ꯭ꯔꯁꯤꯡꯒꯤ ꯔꯤꯀ꯭ꯋꯦꯁꯇ ꯁ꯭ꯄꯦꯁꯦꯜ ꯀ꯭ꯂꯥꯁꯦꯁꯅꯆꯤꯡꯕ ꯊꯝꯖꯔꯤ꯫ ꯀꯟꯇꯦꯛ ꯇꯧꯕꯤꯌꯨ, ꯏꯔꯨꯖꯣ ꯀꯣꯆꯤꯡ ꯏꯟꯁꯇꯤꯇ꯭ꯌꯨꯠ, ꯀꯩꯁꯥꯝꯄꯥꯠ ꯊꯣꯛꯆꯣꯝ ꯂꯩꯀꯥꯏ, ꯕꯤꯍꯥꯏꯟ ꯕꯩꯒꯣ ꯍꯣꯇꯦꯜ꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯃꯤꯄꯥꯜ ꯇꯥꯡꯍꯜꯂꯣꯏꯁꯤ ꯍꯥꯏꯅꯔꯕꯁꯨ ꯆꯥꯅꯅꯕ ꯂꯧ ꯎꯐꯝꯗꯤ ꯂꯩꯁꯤꯜꯂꯛꯇ꯭ꯔꯦ꯫ ꯆꯍꯤ 10ꯔꯣꯝ ꯑꯁꯤꯗ ꯃꯅꯤꯄꯨꯔꯗ ꯑꯍꯣꯡꯕ ꯀꯌꯥ ꯂꯥꯛꯈ꯭ꯔꯦ꯫ ꯆꯥꯊꯣꯛ ꯃꯔꯥꯡ ꯀꯥꯏꯅ ꯄꯨꯊꯣꯛꯂꯤꯕ ꯂꯧꯐꯝ ꯀꯌꯥ ꯂꯧꯎ ꯁꯤꯡꯎꯕꯒ ꯃꯔꯤ ꯂꯩꯅꯗꯕ ꯊꯕꯛ ꯀꯌꯥꯗ ꯁꯤꯖꯤꯟꯅꯕꯒꯤ ꯆꯥꯡ ꯍꯦꯟꯒꯠꯂꯛꯂꯤ꯫ ꯃꯤꯑꯣꯏ ꯑꯃꯅ ꯃꯇꯤꯛ ꯆꯥꯅ ꯍꯤꯡꯅꯕꯒꯤꯗꯃꯛ ꯂꯧꯎ ꯁꯤꯡꯎꯕ ꯌꯥꯕ ꯂꯝ ꯑꯦꯀꯔ 0.07 ꯗꯔꯀꯥꯔ ꯑꯣꯏꯔꯤ꯫ ꯆꯥꯅꯕ ꯃꯔꯨꯑꯣꯏꯕ ꯆꯤꯟꯖꯥꯛ ꯑꯃ ꯑꯣꯏꯔꯤꯕ ꯂꯝꯗꯝ ꯑꯁꯤꯗ ꯆꯍꯤ ꯑꯃꯗ ꯃꯤꯑꯣꯏ ꯑꯃꯅ ꯆꯦꯡ ꯀꯤꯂꯣ 230 ꯍꯦꯟꯅ ꯗꯔꯀꯥꯔ ꯑꯣꯏꯔꯕꯁꯨ, ꯇꯝꯄꯥꯛꯀꯤ ꯃꯐꯝꯗ ꯂꯩꯔꯤꯕ ꯂꯧꯐꯝ ꯈꯔ ꯑꯁꯤꯅ ꯗꯔꯀꯥꯔ ꯑꯣꯏꯔꯤꯕ ꯆꯦꯡꯒꯤ ꯆꯥꯡ ꯑꯗꯨ ꯄꯨꯊꯣꯛꯄ ꯉꯝꯂꯣꯏꯗꯕꯒꯤ ꯐꯤꯕꯝꯗ ꯂꯩꯔꯤ꯫ ꯁꯔꯀꯥꯔ ꯑꯁꯤꯅ ꯆꯥꯎꯈꯠ ꯊꯧꯔꯥꯡꯒꯤ ꯊꯕꯛꯇ ꯂꯧꯐꯝ ꯀꯌꯥꯗ ꯑꯣꯐꯤꯁ ꯁꯥꯖꯤꯟꯕ, ꯑꯦꯌꯥꯔꯄꯣꯔꯠ ꯄꯥꯛꯊꯣꯛꯄ, ꯕꯥꯏꯄꯥꯁ ꯔꯣꯗ ꯁꯦꯝꯕ, ꯁ꯭ꯄꯣꯔꯠꯁ ꯌꯨꯅꯤꯚꯔꯁꯤꯇꯤ ꯁꯥꯕꯒꯤ ꯊꯕꯛ, ꯔꯦꯜ ꯂꯝꯕꯤ ꯁꯦꯝꯅꯕꯒꯤꯗꯃꯛ ꯂꯧꯐꯝ ꯀꯌꯥ ꯂꯧꯁꯤꯟꯅꯕ ꯁꯦꯝ ꯁꯥꯈ꯭ꯔꯦ꯫ ꯂꯧꯕꯨꯛ ꯀꯌꯥꯗ ꯃꯁꯤꯡ ꯊꯤꯉꯝꯗ꯭ꯔꯕ ꯁ꯭ꯀꯨꯜ, ꯏꯟꯗꯁꯇ꯭ꯔꯤ ꯃꯆꯥ ꯃꯆꯥ ꯑꯃꯗꯤ ꯆꯦꯛꯀꯣꯟ ꯀꯌꯥ ꯂꯦꯞꯇꯅ ꯁꯥꯒꯠꯅꯔꯛꯂꯤ꯫ ꯂꯧꯐꯝ ꯀꯌꯥ ꯌꯨꯝ ꯀꯩ ꯁꯥꯖꯤꯟꯕꯒꯤ ꯊꯕꯛꯁꯨ ꯆꯠꯊꯅꯔꯛꯂꯤ꯫ ꯂꯝꯗꯝ ꯑꯁꯤꯗ ꯂꯩꯔꯤꯕ ꯂꯧ ꯎꯕ ꯌꯥꯕ ꯃꯐꯝꯁꯤꯡ ꯁꯣꯛꯍꯟꯗꯅ ꯊꯝꯕ ꯉꯝꯗ꯭ꯔꯒꯗꯤ ꯇꯦꯜꯂꯕ ꯃꯇꯝꯒꯤ ꯃꯅꯨꯡꯗ ꯆꯥꯕ ꯐꯪꯗꯕꯒꯤ ꯑꯆꯧꯕ ꯑꯋꯥꯕ ꯑꯃ ꯃꯥꯌꯣꯛꯅꯕ ꯌꯥꯕꯒꯤ ꯑꯀꯤꯕ ꯂꯩꯔꯦ꯫ ꯑꯃꯔꯣꯝꯗ ꯂꯧꯐꯝ ꯃꯥꯡꯍꯜꯂꯤꯕ ꯃꯤꯑꯣꯏꯁꯤꯡ ꯑꯃꯗꯤ ꯐꯝꯅꯥꯏꯕꯁꯤꯡꯒꯤ ꯃꯊꯛꯇ ꯂꯩꯕꯥꯛ ꯃꯤꯌꯥꯝꯅ ꯑꯀꯟꯕ ꯏꯍꯧ ꯑꯃ ꯆꯪꯁꯤꯟꯗꯨꯅ ꯂꯧꯐꯝ ꯀꯜꯍꯧꯅꯕ ꯍꯣꯠꯅꯕꯒꯤ ꯃꯇꯝ ꯑꯣꯏꯔꯦ ꯍꯥꯏꯅ ꯃꯩꯇꯩ ꯏꯟꯇꯔꯅꯦꯁꯅꯦꯜ ꯁꯤꯚꯤꯛ ꯑꯦꯛꯁꯟ ꯅꯦꯠꯋꯥꯔꯛꯅ ꯈꯪꯍꯜꯂꯛꯂꯤ꯫ ꯁ꯭ꯄꯣꯔꯠꯁ ꯀꯝꯄ꯭ꯂꯦꯛꯁ, ꯂꯅꯥꯏ ꯁ꯭ꯀꯨꯜ ꯑꯃꯗꯤ ꯐꯦꯛꯇꯔꯤꯁꯤꯡ, ꯑꯇꯩ ꯑꯇꯣꯞꯄ ꯄ꯭ꯔꯣꯖꯦꯛꯁꯤꯡ ꯌꯥꯔꯤꯕ ꯃꯈꯩ ꯂꯧꯎ ꯁꯤꯡꯎꯗꯕ, ꯁꯤꯖꯤꯟꯅꯕ ꯌꯥꯔꯣꯏꯗꯕ ꯃꯐꯝꯁꯤꯡꯗ ꯊꯕꯛ ꯄꯥꯏꯈꯠꯄꯅ ꯁꯔꯀꯥꯔꯒꯤ ꯑꯁꯤꯡꯕ ꯊꯧꯔꯥꯡ ꯑꯣꯏꯒꯅꯤ ꯍꯥꯏꯔꯤ꯫ ꯅꯦꯁꯅꯦꯜ ꯂꯣꯛ ꯑꯗꯥꯂꯠꯀꯤ ꯁꯔꯨꯛ ꯑꯃ ꯑꯣꯏꯅ ꯉꯁꯤ ꯏꯝꯐꯥꯜ ꯏꯁꯀꯤ ꯈꯨꯔꯥꯏ ꯂꯝꯂꯣꯡ ꯀꯩꯊꯦꯜꯗ ꯆꯤꯐ ꯖꯨꯗꯤꯁꯤꯌꯦꯜ ꯃꯦꯖꯤꯁꯇ꯭ꯔꯦꯠ ꯏꯝꯐꯥꯜ ꯏꯁꯀꯤ ꯃꯤꯠꯌꯦꯡ ꯃꯈꯥꯗ ꯃꯣꯕꯥꯏꯜ ꯀꯣꯔꯠ ꯍꯥꯡꯗꯨꯅ ꯂꯝꯕꯤꯗ ꯂꯥꯛꯄ ꯆꯦ ꯆꯥꯡ ꯁꯨꯗꯕ ꯒꯥꯔꯤꯁꯤꯡ ꯏꯝꯐꯥꯜ ꯏꯁꯀꯤ ꯃꯣꯕꯥꯏꯜ ꯀꯣꯔꯠꯀꯤ ꯆꯦꯌꯔꯃꯦꯟ ꯑꯦꯟ ꯂꯂꯩꯃꯒꯤ ꯃꯤꯠꯌꯦꯡ ꯃꯈꯥꯗ ꯐꯥꯗꯨꯅ ꯇꯦꯛꯁ ꯊꯤꯍꯟꯕꯒꯤ ꯊꯕꯛ ꯆꯠꯊꯈꯤ꯫ ꯑꯃꯔꯣꯝꯗ ꯃꯟꯇ꯭ꯔꯤꯄꯨꯈ꯭ꯔꯤꯗꯁꯨ ꯏꯝꯐꯥꯜ ꯏꯁꯀꯤ ꯆꯤꯐ ꯖꯨꯗꯤꯁꯤꯌꯦꯜ ꯃꯦꯖꯤꯁꯇ꯭ꯔꯦꯠ ꯅꯥꯎꯇꯨꯅꯦꯁꯣꯔꯤꯅ ꯂꯨꯆꯤꯡꯗꯨꯅ ꯃꯣꯕꯥꯏꯜ ꯀꯣꯔꯠ ꯍꯥꯡꯈꯤ꯫ ꯆꯠꯊꯔꯤꯕ ꯗ꯭ꯔꯥꯏꯚ ꯑꯁꯤꯒ ꯃꯔꯤ ꯂꯩꯅꯅ ꯅꯥꯎꯇꯨꯅꯦꯁꯣꯔꯤꯅ ꯍꯥꯏꯈꯤꯕꯗ, ꯃꯣꯕꯥꯏꯜ ꯇ꯭ꯔꯥꯐꯤꯛ ꯀꯣꯔꯠ ꯑꯁꯤ ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤ ꯏꯝꯐꯥꯜ ꯏꯁ ꯑꯃꯗꯤ ꯃꯅꯤꯄꯨꯔ ꯁ꯭ꯇꯦꯠ ꯂꯤꯒꯦꯜ ꯁꯔꯚꯤꯁꯦꯁ ꯑꯣꯊꯣꯔꯤꯇꯤꯒ ꯄꯨꯟꯅ ꯄꯥꯡꯊꯣꯛꯄꯅꯤ꯫ ꯆꯠꯊꯔꯤꯕ ꯈꯣꯡꯊꯥꯡ ꯑꯁꯤ ꯑꯦꯛꯁꯤꯗꯦꯟꯠ ꯀꯌꯥꯗꯒꯤ ꯑꯃꯗꯤ ꯅꯤꯌꯣꯝ ꯆꯨꯝꯅ ꯒꯥꯔꯤ ꯊꯧꯍꯟꯅꯕꯅꯤ ꯍꯥꯏꯈꯤ꯫ Offences relating to Motor Vehicles Act, ꯒꯥꯔꯤ ꯑꯩꯈꯣꯏ ꯃꯆꯥꯗꯒꯤꯅ ꯑꯆꯧꯕ ꯐꯥꯎꯕꯁꯤ ꯑꯩꯈꯣꯏ ꯗ꯭ꯔꯥꯏꯚꯤꯡ ꯂꯥꯏꯁꯦꯟꯁ ꯌꯥꯎꯗꯕ, ꯑꯗꯨꯒꯤ RC book ꯌꯥꯎꯗꯕ, ꯏꯟꯁꯨꯔꯦꯟꯁ ꯌꯥꯎꯗꯕ, ꯄꯔꯃꯤꯠ ꯌꯥꯎꯗꯕ, ꯑꯣꯚꯔꯂꯣꯗꯤꯡ ꯑꯣꯏꯕ ꯃꯈꯜ ꯈꯨꯗꯤꯡꯒꯤ ꯑꯣꯐꯦꯟꯁꯦꯁ ꯃꯌꯥꯝꯁꯤꯡ ꯑꯁꯦ ꯑꯩꯈꯣꯏꯅ ꯃꯁꯤ ꯗꯤꯇꯦꯛ ꯇꯧꯖꯕꯅꯤ꯫ ꯑꯗꯨꯒ ꯃꯁꯤꯗꯩꯁꯤꯗ ꯑꯩꯈꯣꯏꯅ ꯃꯤ ꯐꯥꯔꯕ ꯃꯤꯁꯤꯡ ꯑꯁꯤꯗꯩꯁꯤꯗ ꯑꯩꯈꯣꯏꯅ ꯃꯈꯣꯏꯗ ꯄ꯭ꯂꯤ ꯒꯤꯜꯇꯤ ꯇꯧꯕ꯭ꯔꯥ ꯅꯠꯇ꯭ꯔꯒ ꯀꯟꯚꯤꯛꯁꯟ ꯄꯤꯔꯦ, ꯀꯟꯚꯤꯛꯁꯟ ꯄꯤꯔꯕ ꯃꯇꯨꯡꯗ ꯄ꯭ꯂꯤ ꯒꯤꯜꯇꯤ ꯑꯣꯏꯔꯒꯅ ꯃꯣꯏ ꯐꯥꯏꯟ ꯊꯤꯔꯦ, ꯃꯣꯏꯅ ꯀꯦꯁ ꯀꯟꯇꯦꯁ ꯇꯧꯒꯦꯅ ꯍꯥꯏꯔꯒꯁꯨ ꯑꯩꯈꯣꯏꯅ ꯃꯈꯣꯏꯗ ꯇꯥꯔꯤꯛ ꯑꯃ ꯄꯤꯔꯒ ꯀꯣꯔꯠꯇ ꯀꯥꯔꯛꯅꯕꯅꯤ꯫ ꯑꯗꯣ ꯑꯩꯈꯣꯏ ꯍꯥꯏꯔꯤꯕ ꯑꯁꯤꯒꯤ ꯄꯥꯟꯗꯝꯗꯤ ꯀꯔꯤꯅꯣ ꯍꯥꯏꯕ ꯃꯇꯝꯗ ꯑꯩꯈꯣꯏ ꯃꯤꯌꯥꯝꯒꯤ ꯔꯣꯗ ꯑꯦꯛꯁꯤꯗꯦꯟ ꯊꯣꯛꯄꯗ ꯃꯁꯤ ꯁꯦꯐ ꯑꯣꯏꯅꯅꯕ ꯑꯃꯗꯤ ꯄꯨꯝꯅꯃꯛꯁꯦ ꯑꯩꯈꯣꯏꯒꯤ ꯁꯤꯇꯤꯖꯦꯟꯁ ꯋꯦꯜꯐꯤꯌꯥꯔꯒꯤꯅꯤ ꯍꯥꯏꯕ ꯋꯥꯐꯝꯁꯦ ꯊꯝꯖꯒꯦ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ꯫ ꯆꯥꯅ ꯊꯛꯅꯕꯗ ꯐꯠꯇꯕ ꯄꯣꯠꯂꯝ ꯌꯥꯎꯕꯒꯤ ꯆꯥꯡ ꯍꯦꯟꯒꯠꯂꯛꯂꯤ꯫ ꯃꯔꯤ ꯂꯩꯅꯕ ꯗꯤꯄꯥꯔꯠꯃꯦꯟꯠꯅ ꯇꯨꯡ ꯀꯣꯏꯅ ꯆꯠꯅꯒꯗꯕ ꯊꯕꯛ ꯄꯥꯏꯈꯠꯄ ꯇꯉꯥꯏ ꯐꯗ꯭ꯔꯦ꯫ ꯃꯤꯠꯌꯦꯡ ꯇꯥꯕꯤꯔꯤꯕ ꯄꯨꯝꯅꯃꯛꯇ ꯑꯃꯨꯛꯀ ꯍꯟꯅ ꯈꯨꯔꯨꯝꯖꯔꯤ꯫